ꯍꯜꯂꯣ ꯑꯦꯕ꯭ꯔꯤꯋꯥꯟ, ꯉꯁꯤꯗꯤ ꯚꯤꯗꯤꯑꯣꯁꯤ ꯑꯩꯈꯣꯏꯒꯤ ꯁꯤꯗ ꯂꯩꯔꯤꯕ ꯄꯣꯠꯁꯦ, ꯁꯤꯒꯤ ꯄꯣꯠꯁꯦ ꯑꯩꯈꯣꯏꯅ ꯑꯟꯕꯣꯛꯁꯤꯡ ꯇꯧꯔꯛꯀꯅꯦꯕ ꯑꯩꯅ꯫ ꯁꯤꯒꯤ ꯄꯣꯠꯁꯤ ꯑꯩꯈꯣꯏꯅ ꯀꯩꯅꯣ ꯍꯥꯏꯕꯁꯤ ꯃꯌꯥꯝ ꯌꯦꯡꯉꯁꯤ꯫ ꯁꯨꯝ ꯌꯦꯡꯗ꯭ꯔꯤꯀꯥꯟꯗ ꯏꯟꯇ꯭ꯔꯣ ꯃꯆꯥ ꯑꯃꯈꯛ, ꯚꯤꯗꯤꯑꯣꯁꯤꯒꯤ ꯏꯟꯇ꯭ꯔꯣ ꯃꯆꯥ ꯑꯃꯈꯛ ꯐꯠ ꯂꯥꯎꯅ ꯇꯧꯔꯕ ꯃꯇꯨꯡꯗ ꯁꯤ ꯄꯣꯠꯁꯦ ꯀꯔꯤꯅꯣ ꯍꯥꯏꯕꯗꯨ ꯌꯦꯡꯉꯁꯤ꯫ Let's get started. ꯑꯗꯨ ꯑꯣꯏꯇꯥꯔꯗꯤ ꯈ꯭ꯋꯥꯏ ꯐꯥꯔꯁꯇ ꯑꯩꯅ ꯍꯧꯖꯤꯛ ꯇꯧꯗꯣꯏꯁꯦ, ꯁꯤꯒꯤ ꯄꯣꯠꯁꯤ, ꯕꯣꯛꯁꯁꯤ ꯃꯅꯨꯡꯁꯤꯗ ꯀꯔꯤ ꯌꯥꯎꯔꯤ ꯁꯤꯅꯦ꯫ ꯄꯣꯠꯁꯤ ꯃꯅꯨꯡꯁꯤꯗ ꯕꯣꯝ ꯌꯥꯎꯔꯝꯒꯗꯣꯏ ꯖꯥꯠꯂꯥ? ꯀꯔꯤ ꯌꯥꯎꯔꯝꯗꯣꯏꯅꯣ ꯁꯤꯅꯦꯕ ꯑꯩꯅ ꯈꯜꯂꯤꯁꯦ꯫ ꯑꯗꯨ ꯌꯦꯡꯉꯁꯤ ꯀꯔꯤ ꯌꯥꯎꯒꯦ ꯍꯥꯏꯕꯗꯨ꯫ ꯊꯥꯡ ꯍꯥꯡꯗꯣꯛꯑꯁꯤ꯫ ꯁꯤꯃ ꯊꯥꯛ ꯍꯥꯡꯗꯣꯛꯑꯁꯤ꯫ ꯁꯤ ꯃꯇꯨꯡꯗ ꯊꯥꯛ ꯍꯥꯡꯗꯣꯛꯑꯁꯤ꯫ ꯑꯗꯨꯒ ꯁꯤ ꯂꯧꯊꯣꯛꯀꯠꯂꯁꯤ꯫ ꯁꯤ ꯀꯔꯤ ꯊꯥꯏ? ꯁꯤꯒ ꯌꯦꯡꯉꯨ꯫ ꯗꯦꯜ꯫ ꯁꯤ ꯐꯥꯛꯇꯣꯛꯁꯤ꯫ ꯁꯤꯒꯤ ꯕꯣꯛꯁꯁꯦ ꯈꯨꯝꯖꯤꯟꯈ꯭ꯔꯁꯤ꯫ ꯕꯣꯛꯁ ꯁꯨꯃꯥꯏꯅ ꯀꯨꯞꯁꯜꯂꯒ ꯊꯝꯃꯁꯤ꯫ ꯁꯤꯒꯤ ꯃꯊꯛꯇ ꯁꯤꯒꯤ ꯊꯝꯃꯁꯤ꯫ ꯁꯤꯒꯤ ꯄꯣꯠꯁꯤ ꯀꯩꯅꯣ ꯌꯦꯡꯉꯁꯤ꯫ ꯁꯤꯁꯤ ꯁꯨꯃꯥꯏꯅ ꯍꯥꯡꯗꯣꯛꯑꯁꯤ꯫ ꯂꯨꯄꯥ ꯂꯥꯈ 3.5ꯃꯨꯛ ꯇꯥꯏꯌꯦꯕ ꯁꯤ ꯄꯣꯠꯁꯤ꯫ ꯑꯩꯅ ꯆꯦꯟꯕꯅꯦ ꯑꯥꯗꯒꯤ꯫ ꯀꯔꯤ ꯄꯣꯠꯅꯣ ꯌꯦꯡꯉꯁꯤ꯫ ꯑꯁ, ꯂꯨꯄꯥ ꯂꯥꯈ 3ꯃꯨꯛ ꯇꯥꯕꯅꯤꯅꯀꯣ꯫ ꯐꯛꯄꯁꯦ ꯈꯤꯇꯪ ꯋꯥꯏꯌꯦꯕ꯫ ꯀꯃꯥꯏꯅ ꯐꯛꯇꯣꯏꯅꯣ? ꯑꯣꯀꯦ꯫ ꯐꯅꯤ꯫ ꯇꯞꯅ ꯍꯥꯡꯗꯣꯛꯑꯅꯤ꯫ ꯑꯗꯨꯒ ꯌꯥꯎꯔꯤꯁꯤ ꯌꯦꯡꯉꯨ꯫ ꯁꯤꯗ ꯌꯥꯎꯔꯤꯁꯤ ꯀꯩꯅꯣ? ꯁꯤꯗ ꯌꯥꯎꯔꯤꯁꯤ ꯀꯩꯅꯣ? ꯐ꯭ꯂꯤꯞꯀꯥꯔꯠꯇꯒꯤ ꯆꯦꯟꯕꯅꯤ꯫ ꯁꯤꯗ ꯌꯥꯎꯔꯤꯁꯤ ꯑꯩꯈꯣꯏꯒꯤ ꯕꯣꯝ ꯑꯃ ꯌꯥꯎꯔꯦ꯫ ꯕꯣꯝ꯫ ꯕꯣꯝ ꯅꯣꯡꯃꯩꯒꯤ꯫ ꯁꯤꯗꯒꯤ ꯅꯣꯡꯃꯩ ꯃꯈꯨꯝꯁꯤꯗꯒꯤ ꯄꯥꯛ ꯀꯥꯞꯊꯣꯔꯛꯇꯣꯏꯅꯦꯕ꯫ ꯕꯣꯝꯅꯦꯕ ꯁꯤ꯫ ꯂꯨꯄꯥ ꯂꯥꯈ 3.5꯫ 3.5꯫ ꯂꯥꯈ 3.5ꯃꯨꯛ ꯇꯥꯏ ꯁꯤ ꯄꯣꯠꯁꯦ꯫ ꯀꯩꯅꯣ ꯌꯦꯡꯉꯁꯤ, ꯃꯅꯨꯡꯗ ꯌꯥꯎꯔꯤ ꯄꯣꯠꯁꯦ ꯀꯔꯤꯅꯣ ꯍꯥꯏꯕꯗꯣ ꯑꯃꯨꯛ ꯌꯦꯡꯉꯁꯤ꯫ ꯌꯥꯏꯗꯅ? ꯁꯤ ꯁꯨꯃꯥꯏꯅ ꯁꯥꯡꯗ ꯁꯤ ꯑꯃ ꯂꯩꯔꯦꯀꯣ꯫ ꯀꯩꯅꯣ ꯈꯪꯗꯦ꯫ ꯃꯁꯤ ꯃꯣꯏ ꯕꯣꯝꯗꯣ ꯆꯥꯔꯖ ꯇꯧꯅꯕꯅꯦ ꯁꯤꯅ꯫ ꯁꯤ ꯐꯛꯇꯣꯛꯑꯁꯤ, ꯐꯛꯇꯣꯛꯑꯁꯤ꯫ ꯌꯥꯎꯔꯦ, ꯌꯥꯎꯔꯦ, ꯕꯣꯝ ꯌꯥꯎꯔꯦ, ꯕꯣꯝ꯫ ꯕꯣꯝ ꯃꯤꯜꯒ꯫ ꯃꯁꯤ ꯄꯣꯠꯁꯦ ꯍꯥꯡꯗꯣꯛꯑ ꯌꯦꯡꯉꯁꯤ ꯀꯔꯤꯅꯣꯗꯣ꯫ ꯀꯅꯥꯅ ꯊꯥꯔꯛꯄꯅꯣꯗꯣ ꯑꯩ ꯀꯣꯟꯅ ꯍꯥꯏꯒꯦ꯫ ꯌꯦꯡꯉꯁꯤ꯫ ꯁꯤ ꯊꯝꯈ꯭ꯔꯣ꯫ ꯗꯦꯜꯒꯤ ꯀꯝꯄꯦꯅꯤꯅꯦ ꯑꯗꯣ꯫ ꯗꯦꯜꯒꯤ ꯑꯩꯈꯣꯏꯒꯤ ꯂꯦꯞꯇꯣꯞ ꯍꯥꯏꯇꯥꯔꯦ꯫ ꯂꯦꯞꯇꯣꯞ ꯑꯃꯈꯛ ꯑꯩꯅ ꯆꯦꯟꯕꯅꯦꯕ, ꯂꯥꯈ 3.5 ꯑꯗꯨꯋꯥꯏꯗ꯫ ꯑꯗꯣ ꯁꯤ ꯍꯥꯡꯗꯣꯛꯑꯁꯤ꯫ ꯁꯦꯁ꯫ ꯀꯥꯞꯄꯦ꯫ ꯁꯤ ꯗꯦꯜ ꯂꯦꯞꯇꯣꯞꯁꯤꯗꯤ ꯃꯃꯜꯁꯦ ꯂꯥꯈ 3.5 ꯂꯩ, ꯁꯤ ꯂꯦꯞꯇꯣꯞꯁꯦ꯫ ꯑꯗꯣ ꯂꯥꯈ 3.5ꯁꯦ ꯅꯣꯏꯅ ꯄꯥꯝꯕꯤ ꯇꯥꯔꯒꯗꯤ ꯂꯨꯄꯥ 30,000ꯗ ꯍꯧꯖꯤꯛ ꯑꯣꯐꯔ ꯂꯩꯔꯤꯕꯅꯤ꯫ ꯑꯗꯣ ꯀꯛꯁꯜꯂꯣ꯫ ꯑꯗꯨꯝ ꯐ꯭ꯂꯤꯞꯀꯥꯔꯠꯇ ꯐꯪꯕꯅꯤ꯫ ꯃꯥꯒꯤ ꯃꯃꯤꯡꯁꯦ ꯑꯩꯈꯣꯏꯒꯤ ꯁꯤ ꯀꯩ ꯍꯥꯏ ꯍꯥꯏ ꯀꯥꯟꯗ ꯏꯟꯁꯄꯤꯔꯣꯟ, INSPIRON, ꯏꯟꯁꯄꯤꯔꯣꯟ 153515 ꯍꯥꯏꯕ ꯄꯣꯠꯁꯦ, ꯁꯤꯒꯤ ꯂꯦꯞꯇꯣꯞꯁꯤꯒꯤ ꯃꯃꯤꯡꯅꯤ꯫ ꯁꯤ ꯂꯩꯔꯦ꯫ ꯁꯤ ꯑꯗꯨ ꯁ꯭ꯇꯥꯔꯠ ꯇꯧꯔꯁꯤ꯫ ꯁꯤ ꯋꯥꯔꯛ ꯇꯧꯕ꯭ꯔꯥ? ꯑꯩꯈꯣꯏ, ꯑꯩꯅꯗꯤ ꯂꯨꯄꯥ ꯂꯥꯈ 3.5 ꯆꯦꯟꯕꯅꯦ, ꯑꯗꯨꯒ ꯂꯥꯈ 3.5 ꯆꯦꯟ ꯂꯣꯏꯔꯀꯥꯟꯗ ꯍꯧꯖꯤꯛ ꯑꯣꯐꯔ ꯄꯤꯔꯦ ꯂꯨꯄꯥ 30,000ꯗ, 29,999 ꯑꯗꯨꯃꯥꯏꯅ ꯄꯤꯕ ꯄꯣꯠꯅꯤ꯫ ꯑꯣꯟ ꯇꯧꯁꯤ, ꯍꯥꯏꯗꯤ ꯌꯥꯏ ꯑꯣꯔ ꯌꯥꯗꯦ ꯑꯗꯨ ꯆꯦꯛ ꯇꯧꯁꯦꯕ꯫ ꯌꯥꯗꯤ ꯌꯥꯕꯖꯥꯠꯅꯤ꯫ ꯄꯣꯠꯁꯤ ꯌꯥꯗꯤ ꯌꯥꯏ꯫ ꯗꯦꯜꯅ ꯊꯣꯛꯂꯛꯑꯦ, ꯑꯗꯨꯒ ꯗꯦꯜ ꯑꯗꯨꯝ ꯊꯣꯛꯑ ꯂꯩꯗꯣꯏꯔꯗꯤ ꯈꯪꯗ꯭ꯔꯦ, ꯑꯗꯨꯕꯨ ꯌꯥꯗꯤ ꯌꯥꯏ꯫ ꯌꯦꯡꯉꯁꯤ ꯀꯃꯥꯏꯅ ꯇꯧꯕꯅꯣ ꯄꯣꯠꯁꯤ, ꯀꯃꯥꯏꯅ ꯇꯧꯕꯅꯣ꯫ ꯖꯜꯗꯤ, ꯖꯜꯗꯤ, ꯖꯜꯗꯤ꯫ ꯁꯤ ꯌꯥꯗ꯭ꯔꯤꯁꯤ ꯀꯔꯤꯒꯤꯅꯣ? ꯑꯣꯀꯦ꯫ ꯁꯤ ꯊꯣꯛꯂꯛꯑꯦ꯫ ꯁꯤ ꯊꯣꯛꯂꯛꯑꯦ꯫ ꯁꯤꯁꯦ ꯀꯔꯤꯅꯣ ꯍꯥꯏꯕ ꯀꯥꯟꯗ ꯂꯦꯞꯇꯣꯞꯅꯤ꯫ ꯂꯦꯞꯇꯣꯞꯁꯤ ꯑꯩꯅ ꯐ꯭ꯂꯤꯞꯀꯥꯔꯠꯇꯒꯤ ꯀꯛꯄꯅꯤ꯫ ꯐ꯭ꯂꯤꯞꯀꯥꯔꯠꯇꯒꯤ ꯂꯨꯄꯥ 30,000 ꯑꯣꯐꯔ ꯂꯩꯕꯅꯤ ꯍꯧꯖꯤꯛꯄꯨꯗꯤ꯫ 30, ꯑꯗꯣ ꯑꯩꯅ ꯂꯩꯕꯗꯤ ꯂꯨꯄꯥ ꯂꯥꯈ 2.5ꯃꯨꯛ ꯇꯥꯏꯌꯦ ꯄꯣꯠꯁꯤ꯫ ꯌꯥꯝꯅ ꯍꯣꯡꯕ ꯄꯣꯠꯅꯤꯗ, ꯂꯥꯈ 2.5ꯃꯨꯛꯀꯣ꯫ ꯑꯗꯣ ꯑꯩꯅꯗꯤ ꯁꯨꯝ ꯊꯕꯛꯁꯤ ꯑꯦꯗꯤꯇꯤꯡ ꯇꯧꯕꯁꯤ ꯈꯤꯇꯪ ꯄꯦꯟꯗꯕ ꯍꯥꯏꯇꯥꯔꯦ꯫ ꯑꯗꯨ ꯄꯦꯟꯗꯕꯁꯤꯗ ꯑꯩꯅ ꯈꯤꯇꯪ ꯑꯞꯒ꯭ꯔꯦꯗꯁꯟ ꯈꯔ ꯃꯆꯥ ꯑꯃ ꯇꯧꯕꯅꯦꯕ, ꯑꯞꯒ꯭ꯔꯦꯗ ꯇꯧꯕꯅꯦꯕ꯫ ꯌꯦꯡꯉꯁꯤ ꯄ꯭ꯔꯣꯁꯦꯁꯁꯤ꯫ ꯑꯩꯅ ꯁꯤ ꯉꯁꯥꯏ ꯆꯦꯝꯗ ꯍꯥꯏꯐꯦꯠ ꯆꯦꯛ ꯇꯧꯕꯒꯤ ꯑꯩꯅ ꯁꯦꯠꯇꯤꯡ ꯂꯣꯏ ꯊꯝꯈ꯭ꯔꯕꯅꯦꯕ ꯊꯝꯕꯗꯤ꯫ ꯑꯗꯨꯅ ꯁꯤ ꯄꯥꯁꯋꯥꯔꯗꯁꯤ ꯑꯩ ꯍꯥꯞꯆꯤꯜꯂꯒꯦ꯫ ꯄꯥꯁꯋꯥꯔꯗꯁꯤ ꯇꯧꯔꯒ ꯆꯦꯛ ꯇꯧꯁꯤ꯫ ꯀꯝꯄ꯭ꯌꯨꯇꯔꯁꯦ ꯑꯗꯨꯝ ꯅꯨꯡꯉꯥꯏꯌꯦ, ꯁꯤ ꯀꯝꯄ꯭ꯌꯨꯇꯔꯁꯦꯀꯣ꯫ ꯑꯗꯣ ꯑꯩꯅ ꯁꯨꯝ ꯄꯥꯝꯕꯗꯒꯤ ꯐ꯭ꯂꯤꯞꯀꯥꯔꯠꯇꯒꯤ ꯑꯃ ꯀꯛꯄꯅꯦ, ꯂꯨꯄꯥ ꯂꯤꯁꯤꯡ ꯀꯨꯟꯒ ꯍꯥꯏꯅ, 29,999, ꯑꯩꯈꯣꯏꯒꯤ ꯂꯨꯄꯥ 30,000ꯗꯒꯤ ꯂꯨꯄꯥ 1 ꯇꯥꯕ ꯄꯣꯠꯅꯦ꯫ ꯑꯗꯣ ꯀꯃꯥꯏꯅ ꯇꯧꯕꯅꯣ ꯐꯤꯆꯔꯁꯦ, ꯃꯥꯒꯤ ꯄꯣꯠꯁꯤ ꯀꯔꯤꯅꯣ ꯍꯥꯏ ꯀꯥꯟꯗ ꯋꯤꯟꯗꯣ 11ꯅꯤ꯫ ꯑꯗꯨꯒ ꯑꯩ ꯑꯀꯨꯞꯄ ꯃꯔꯣꯟꯗꯤ ꯌꯥꯝ ꯄꯥꯛꯅ ꯈꯪꯗꯦ, ꯑꯗꯨꯕꯨ ꯁꯨꯝ ꯁꯤ ꯐꯗꯤ ꯑꯗꯨꯝ ꯐꯔꯦ ꯍꯥꯏꯅ ꯈꯜꯂꯦ꯫ ꯂꯨꯄꯥ ꯂꯥꯈ 2.5ꯃꯨꯛꯀꯗꯤ ꯄꯤꯕꯅꯦ ꯄꯣꯠꯁꯦ꯫ ꯑꯗꯣ ꯑꯩꯅ ꯑꯣꯐꯔ ꯂꯩꯕꯒꯤ ꯁꯨꯝ ꯀꯛꯁꯟꯕꯅꯤ꯫ ꯈꯪꯗꯦ, ꯑꯗꯨ ꯍꯌꯦꯡ ꯁꯤꯖꯤꯟꯅꯔꯀꯥꯟꯗ ꯚꯤꯗꯤꯑꯣ ꯑꯦꯗꯤꯇꯤꯡꯗꯣ ꯈꯔ ꯅꯨꯡꯉꯥꯏꯒꯗ꯭ꯔꯥ ꯅꯨꯡꯉꯥꯏꯔꯣꯏꯗ꯭ꯔꯥ ꯍꯥꯏꯕꯗꯨ ꯈꯪꯗꯦ꯫ ꯑꯗꯨꯒꯤ ꯁꯨꯝ ꯚꯤꯗꯤꯑꯣꯁꯤ ꯑꯩꯅ ꯑꯟꯕꯣꯛꯁꯤꯡꯒꯤ ꯚꯤꯗꯤꯑꯣ ꯑꯃꯈꯛ ꯁꯨꯝ ꯍꯥꯞꯆꯕꯅꯤ꯫ ꯃꯔꯛꯇ ꯑꯩꯈꯣꯏ ꯁꯨꯝ ꯂꯩꯗꯅ, ꯅꯨꯡꯉꯥꯏꯒꯗ꯭ꯔꯥ ꯈꯜꯂꯒ ꯍꯥꯞꯄꯅꯤ꯫ ꯑꯗꯨꯅ ꯉꯁꯤꯗꯤ ꯁꯦ ꯗꯥꯏꯔꯦꯛ ꯂꯧꯅ ꯇꯦꯜꯁꯦ ꯁꯨꯃꯥꯏꯅ ꯂꯩ꯫ ꯃꯥꯏ ꯐ꯭ꯔꯟꯠꯁꯤ ꯁꯨꯃꯥꯏꯅ, ꯃꯅꯤꯡꯁꯤꯀꯣ ꯁꯨꯃꯥꯏꯅ ꯂꯩ꯫ ꯑꯗꯨꯒ ꯕꯣꯛꯁꯇꯤ ꯐꯖꯅ ꯅꯥꯟꯅ ꯄꯦꯛ ꯇꯧꯔꯦ꯫ ꯑꯗꯣ ꯅꯣꯡꯃꯩ ꯕꯣꯝ, ꯉꯁꯥꯏꯒꯤ ꯕꯣꯝ ꯃꯥꯟꯕꯗꯣ, ꯕꯣꯝꯒꯤ ꯇꯥꯏꯞꯇ ꯇꯧꯔꯒ ꯁ꯭ꯇꯣꯔꯦꯖꯁꯤ ꯆꯥꯔꯖꯔ ꯍꯥꯞꯄꯦ꯫ ꯑꯗꯨꯒ ꯃꯥꯒꯤ ꯅꯨꯡꯉꯥꯏꯇꯕ ꯍꯥꯏꯔꯒꯗꯤ ꯁꯤ ꯕꯦꯛ ꯍꯥꯞꯄꯛꯇꯦ꯫ ꯑꯩꯒꯤ ꯍꯥꯟꯅ ꯂꯩꯕ ꯗꯦꯜꯗꯨꯗꯤ ꯕꯦꯛ ꯍꯥꯞꯄꯛꯑꯦ꯫ ꯑꯗꯨ ꯁꯤ ꯆꯥꯔꯖꯔ ꯑꯃ ꯍꯥꯞꯄꯦ꯫ ꯁꯤ ꯃꯉꯥꯏꯔꯦ ꯉꯁꯤꯒꯤꯗꯤ꯫ ꯑꯗꯨꯅ ꯁꯤ ꯚꯤꯗꯤꯑꯣꯁꯤꯒꯤꯗꯒꯤ ꯈꯨꯗꯣꯡꯆꯥꯕ ꯂꯧꯔꯒ, ꯑꯟꯕꯣꯛꯁꯤꯡꯒꯤ ꯈꯨꯗꯣꯡꯆꯥꯕ ꯂꯧꯔꯒ ꯃꯊꯪꯗꯗꯤ ꯁꯨꯡꯁꯣꯏ ꯁꯣꯏꯗꯅ ꯃꯣꯇꯤꯚꯦꯁꯟꯒꯤ ꯚꯤꯗꯤꯑꯣ ꯑꯃ ꯂꯪꯈꯠꯂꯛꯑꯒꯅꯤ꯫ ꯑꯗꯨꯅ ꯁ꯭ꯇꯦ ꯇ꯭ꯌꯨꯟꯗ ꯂꯩꯕꯤꯔꯣ꯫ ꯃꯣꯇꯤꯚꯦꯁꯟꯒꯤ ꯁ꯭ꯇꯣꯔꯤ ꯑꯃ ꯂꯤꯗꯔꯛꯑꯅꯦꯕ ꯑꯩꯅ꯫ ꯑꯗꯨ ꯚꯤꯗꯤꯑꯣ ꯑꯃ ꯁꯦꯝꯕ ꯀꯟꯅ ꯁꯦꯝꯃꯤ, ꯑꯗꯨ ꯊꯕꯛꯁꯦ ꯐꯪꯗꯕ, ꯑꯦꯁꯥꯏꯟꯃꯦꯟ ꯃꯌꯥꯝ ꯑꯃ, ꯑꯦꯁꯥꯏꯟꯃꯦꯟꯁꯦ ꯅꯨꯡꯇꯤꯒꯤ ꯑꯗꯨꯝ ꯇꯧꯕꯗꯅ ꯑꯩꯁꯦ ꯑꯦꯁꯥꯏꯟꯃꯦꯟ ꯃꯥꯜꯂꯕꯅꯦ ꯁꯛꯁꯦ, ꯑꯦꯁꯥꯏꯟꯃꯦꯟ ꯃꯥꯜꯂꯕꯅꯦ ꯁꯛꯁꯦ꯫ ꯊꯕꯛꯁꯦ ꯌꯥꯝ ꯂꯩꯕ, ꯈꯪꯕ꯭ꯔꯥ? ꯑꯗꯨꯒꯤ ꯁꯪꯗꯕꯒꯤꯅꯤ꯫ ꯃꯊꯪꯗꯗꯤ, ꯃꯊꯪ ꯅꯦꯛꯁ ꯚꯤꯗꯤꯑꯣꯗꯗꯤ ꯃꯣꯇꯤꯚꯦꯁꯟꯒꯤ ꯚꯤꯗꯤꯑꯣ ꯑꯃ ꯎꯕ ꯐꯪꯒꯅꯤ ꯃꯌꯥꯝ꯫ ꯑꯗꯨ ꯃꯌꯥꯝ ꯉꯥꯏꯕꯤꯔꯣ꯫ ꯑꯗꯨ ꯉꯁꯤꯗꯤ ꯀꯥꯏꯅꯔꯁꯤ꯫ ꯕꯥꯏ ꯕꯥꯏ꯫ ꯂꯦꯞꯇꯣꯞꯁꯤ ꯑꯃꯗꯤ ꯐꯪꯉꯦ ꯉꯁꯤꯗꯤ꯫ ꯐꯖꯩ꯫ ꯂꯦꯞꯇꯣꯞꯁꯤꯅ ꯑꯣꯏꯅ ꯀꯠ ꯇꯧꯁꯜꯂꯛꯀꯦꯀꯣ꯫ ꯂꯦꯞꯇꯣꯞꯁꯤꯅ ꯊꯣꯝꯖꯤꯜꯂꯛꯀꯦ ꯍꯥꯏꯕ꯫ ꯑꯗꯨ ꯂꯣꯏꯁꯤꯟꯒꯦꯕ꯫ ꯎꯏꯁ꯫